ꯃꯈꯣꯏꯒꯤ ꯐꯪꯐꯝ ꯊꯣꯛꯄ ꯑꯩꯈꯣꯏꯒꯤ JACꯅ ꯇꯥꯟꯖꯈꯤꯕ ꯗꯤꯃꯥꯟꯁꯤꯡ ꯑꯗꯣ ꯑꯩꯈꯣꯏ ꯐꯪꯅꯕꯁꯨ ꯍꯣꯠꯅꯒꯅꯤ, ꯑꯗꯨꯒ ꯄꯤꯗꯕꯁꯨ ꯌꯥꯔꯣꯏ꯫ ꯃꯁꯦ ꯐꯪꯅꯅꯕꯒꯤꯗꯃꯛꯇ, ꯄꯤꯗꯅꯕꯒꯤꯗꯃꯛꯇ ꯃꯁꯦ ꯑꯩꯈꯣꯏ ꯒꯚꯔꯟꯃꯦꯟꯠꯀꯤ ꯄꯨꯛꯅꯤꯡꯁꯨ ꯑꯩꯈꯣꯏ ꯆꯤꯡꯁꯤꯟꯖꯔꯤ꯫ ꯉꯁꯤ ꯍꯧꯈꯤꯕ ꯇꯥꯡ 28ꯗ ꯂꯥꯏꯕꯛ ꯊꯤꯕ ꯊꯧꯗꯣꯛꯇ ꯑꯩꯈꯣꯏꯒꯤ ꯂꯩꯈꯤꯗ꯭ꯔꯕ ꯑꯩꯈꯣꯏꯒꯤ ꯈꯥꯉꯦꯝꯕꯝ ꯅꯤꯉꯣꯜ ꯃꯥꯏꯕꯝ ꯑꯣꯡꯕꯤ ꯁꯃꯤꯇꯥꯒꯤ ꯃꯤꯁꯤ ꯑꯁꯤ ꯉꯁꯤ ꯑꯩꯈꯣꯏꯅ ꯃꯣꯔꯒꯇ ꯂꯥꯛꯇꯨꯅ ꯗꯦꯗ ꯕꯣꯗꯤ ꯂꯧꯕ ꯂꯥꯛꯆꯔꯤꯕ ꯑꯁꯤ ꯑꯩꯈꯣꯏꯒꯤ ꯀꯔꯤꯒꯨꯝꯕ ꯑꯩꯈꯣꯏꯒꯤ ꯃꯅꯤꯄꯨꯔꯒꯤ ꯄ꯭ꯔꯖꯥ ꯈꯨꯗꯤꯡꯃꯛꯅ ꯑꯩꯈꯣꯏ ꯌꯥꯅꯈꯤꯕ ꯑꯃ ꯂꯩꯔꯦ ꯍꯥꯏꯕꯒꯤ ꯈꯟꯅꯕ ꯈꯣꯠꯅꯕꯗꯣ ꯑꯩ ꯑꯍꯥꯟꯕꯃꯛꯇꯗ ꯃꯗꯨꯒꯤꯗꯃꯛꯇ ꯑꯩ ꯁꯦꯡꯗꯣꯛꯆꯒꯦ꯫ ꯃꯔꯝꯗꯤ ꯀꯩꯒꯤꯅꯣ ꯍꯥꯏꯕꯗ ꯑꯩꯈꯣꯏꯅ ꯗꯦꯗ ꯕꯣꯗꯤ ꯂꯧꯔꯤꯕ ꯑꯁꯦ ꯑꯩꯈꯣꯏ ꯒꯚꯔꯟꯃꯦꯟꯠꯒ ꯌꯥꯅꯔꯒ ꯂꯧꯕ ꯁꯨꯡꯅꯠ ꯅꯠꯇꯦ ꯍꯥꯏꯕꯁꯤꯃ ꯑꯩ ꯑꯩꯈꯣꯏꯒꯤ ꯃꯅꯤꯄꯨꯔ ꯄ꯭ꯔꯖꯥꯗ ꯑꯩ ꯑꯍꯥꯟꯕꯃꯛꯇꯗ ꯊꯝꯖꯒꯦ꯫ ꯑꯩꯈꯣꯏꯅ ꯀꯔꯤꯒꯤꯗꯃꯛꯇ ꯂꯧꯔꯤꯅꯣ ꯍꯥꯏꯕ ꯇꯥꯔꯒꯗꯤ, ꯍꯧꯖꯤꯛ ꯍꯧꯖꯤꯛ ꯂꯩꯔꯤꯕ ꯁꯤꯆꯨꯋꯦꯁꯟꯁꯤꯗ ꯑꯩꯈꯣꯏ ꯃꯔꯤ ꯂꯩꯅꯕ ꯑꯩꯈꯣꯏꯒꯤ ꯗꯤꯄꯥꯔꯠꯃꯦꯟꯠ ꯃꯌꯥꯝ ꯑꯃ ꯑꯩꯈꯣꯏꯒꯤ JACꯒꯤ ꯁꯥꯏꯠꯇꯒꯤ ꯑꯩꯈꯣꯏꯅ ꯆꯠꯄ ꯌꯥꯕ, ꯇꯧꯕ ꯌꯥꯕ, ꯍꯥꯏꯕ ꯌꯥꯕ ꯑꯩꯈꯣꯏꯒꯤ ꯄꯤꯐꯝ ꯊꯣꯛꯄ ꯑꯗꯨꯒꯤ ꯆꯦ ꯆꯥꯡ ꯑꯩꯈꯣꯏ ꯂꯣꯏ ꯄꯤꯈ꯭ꯔꯕ ꯃꯇꯨꯡꯗ, ꯍꯥꯏꯔꯤꯕ ꯑꯩꯈꯣꯏꯒꯤ ꯃꯔꯤ ꯂꯩꯅꯕ ꯑꯩꯈꯣꯏꯒꯤ ꯑꯣꯊꯣꯔꯤꯇꯤ ꯑꯃꯗꯤ ꯗꯤꯄꯥꯔꯠꯃꯦꯟꯠꯁꯤꯡꯒ ꯑꯩꯈꯣꯏ DC ꯌꯥꯎꯅ ꯑꯩꯈꯣꯏ ꯌꯥꯝ ꯀꯨꯞꯅ ꯈꯟꯅ ꯅꯩꯅꯔꯕ ꯃꯇꯨꯡꯗ, ꯑꯩꯈꯣꯏꯒꯤ ꯌꯨꯝꯒꯤ, ꯍꯥꯏꯗꯤ ꯚꯤꯛꯇꯤꯝ ꯑꯣꯏꯔꯤꯕ ꯐꯦꯃꯤꯂꯤꯁꯤꯒꯤ ꯑꯩꯈꯣꯏ ꯌꯦꯡꯉꯀꯥꯟꯗ, ꯑꯩꯈꯣꯏ ꯍꯧꯖꯤꯛ ꯐꯥꯎꯗ ꯑꯩꯈꯣꯏꯒꯤ ꯆꯠꯅꯕꯤꯒꯤ ꯃꯇꯨꯡ ꯏꯟꯅ ꯑꯩꯈꯣꯏꯒꯤ ꯃꯁꯥꯁꯦ ꯑꯩꯈꯣꯏꯅ ꯂꯧꯔꯒ ꯃꯥꯒꯤ ꯃꯊꯧ ꯃꯉꯝ ꯄꯥꯡꯊꯣꯛꯇꯕꯁꯤꯅ ꯃꯔꯝ ꯑꯣꯏꯔꯀꯥꯟꯗ ꯑꯍꯜ ꯂꯃꯟꯁꯤꯡꯒꯤ, ꯍꯥꯏꯗꯤ ꯐꯦꯃꯤꯂꯤꯒꯤ ꯑꯍꯜ ꯂꯃꯟꯁꯤꯡꯁꯦ ꯆꯥꯗ ꯊꯛꯇꯕ, ꯑꯅꯥ ꯑꯌꯦꯛ ꯌꯥꯎꯁꯜꯂꯛꯄ ꯈꯣꯠꯆꯜꯂꯛꯄ, ꯃꯗꯨ ꯄꯨꯝꯅꯃꯛꯀꯤ ꯑꯩꯈꯣꯏ ꯈꯟꯅꯔꯒ ꯅꯩꯅꯔꯕ ꯃꯇꯨꯡꯗ ꯑꯩꯈꯣꯏ ꯃꯁꯤꯒꯤ ꯑꯩꯈꯣꯏ ꯗꯦꯗ ꯕꯣꯗꯤꯁꯦ ꯉꯁꯤ ꯑꯩꯈꯣꯏ ꯂꯧꯕꯒꯤ ꯑꯩꯈꯣꯏ ꯗꯤꯁꯥꯏꯠ ꯇꯧꯖꯕꯅꯤ꯫ ꯃꯁꯤ ꯑꯩꯈꯣꯏ JAC ꯈꯛꯇꯅ ꯂꯧꯕ ꯅꯠꯇꯦ, ꯑꯩꯈꯣꯏꯒꯤ ꯄ꯭ꯔꯖꯥ ꯑꯃꯗꯤ ꯃꯔꯤ ꯂꯩꯅꯕ ꯗꯤꯄꯥꯔꯠꯃꯦꯟꯠ ꯀꯌꯥꯒ ꯐꯝꯃꯤꯟꯅꯗꯅ ꯑꯃꯗꯤ ꯐꯦꯃꯤꯂꯤꯒ ꯐꯝꯃꯤꯟꯅꯔꯀꯥꯟꯗ ꯃꯁꯤ ꯑꯩꯈꯣꯏꯅ ꯂꯧꯈ꯭ꯔꯕ ꯃꯇꯨꯡꯗꯁꯨ ꯑꯩꯈꯣꯏ ꯃꯈꯥ ꯇꯥꯅ ꯑꯩꯈꯣꯏꯒꯤ ꯑꯀꯟꯕ ꯈꯣꯡꯖꯪ ꯆꯪꯁꯤꯜꯂꯒ ꯑꯩꯈꯣꯏꯒꯤ ꯑꯆꯨꯝꯕ ꯋꯥꯌꯦꯜꯗꯣ ꯑꯩꯈꯣꯏ ꯄꯨꯔꯛꯅꯕ ꯍꯣꯠꯅꯖꯒꯅꯤ꯫ ꯂꯣꯏꯅ ꯂꯣꯏꯅꯅ ꯑꯩꯈꯣꯏꯒꯤ ꯒꯚꯔꯟꯃꯦꯟꯠꯀꯤ ꯁꯥꯏꯠꯇꯁꯨ ꯑꯩꯈꯣꯏꯅ ꯉꯁꯤ ꯑꯩꯈꯣꯏ ꯃꯦꯗꯤꯌꯥꯒꯤ ꯃꯇꯦꯡ ꯂꯧꯔꯒ ꯑꯩꯈꯣꯏꯅ ꯍꯥꯏꯖꯔꯤ꯫ ꯃꯔꯝꯗꯤ ꯀꯩꯒꯤꯅꯣ ꯍꯥꯏꯕ ꯃꯇꯝꯗ, ꯑꯊꯨꯕ ꯃꯇꯝꯗ ꯒꯚꯔꯟꯃꯦꯟꯠꯅ ꯑꯩꯈꯣꯏꯒꯤ ꯄꯣꯁꯠꯃꯣꯔꯇꯦꯝꯒꯤ ꯔꯤꯄꯣꯔꯠ ꯑꯁꯦ ꯑꯩꯈꯣꯏꯒꯤ ꯄꯨꯊꯣꯔꯛꯇꯨꯅ ꯑꯆꯨꯝꯕ ꯋꯥꯌꯦꯜ ꯑꯗꯣ ꯑꯩꯈꯣꯏ ꯐꯪꯅꯅꯕ ꯍꯣꯠꯅꯕꯤꯌꯨ꯫ ꯑꯗꯨꯒ ꯑꯩꯈꯣꯏꯒꯤ ꯂꯩꯔꯤꯕ ꯃꯦꯗꯤꯀꯦꯜ ꯗꯤꯄꯥꯔꯠꯃꯦꯟꯠꯅꯁꯨ ꯍꯥꯏꯔꯤꯕ ꯃꯁꯤꯗ ꯑꯩꯈꯣꯏꯒꯤ ꯆꯦꯟꯅꯔꯤꯕ ꯗꯣꯛꯇꯔ ꯑꯃꯗꯤ ꯁ꯭ꯇꯥꯐꯁꯤꯡ ꯑꯁꯦ ꯑꯩꯈꯣꯏ ꯑꯀꯟꯕ ꯑꯩꯈꯣꯏꯒꯤ ꯑꯦꯛꯁꯟ ꯂꯧꯈꯠꯇꯅ ꯃꯈꯣꯏꯒꯤ ꯐꯪꯐꯝ ꯊꯣꯛꯄ ꯑꯩꯈꯣꯏꯒꯤ JACꯅ ꯇꯥꯟꯖꯈꯤꯕ ꯗꯤꯃꯥꯟꯁꯤꯡ ꯑꯗꯣ ꯑꯩꯈꯣꯏ ꯐꯪꯅꯕꯁꯨ ꯍꯣꯠꯅꯒꯅꯤ, ꯑꯗꯨꯒ ꯄꯤꯗꯕꯁꯨ ꯌꯥꯔꯣꯏ꯫ ꯃꯁꯦ ꯐꯪꯅꯅꯕꯒꯤꯗꯃꯛꯇ ꯐꯪꯅꯅꯕꯒꯤꯗꯃꯛꯇ, ꯄꯤꯅꯅꯕꯒꯤꯗꯃꯛꯇ ꯃꯁꯦ ꯑꯩꯈꯣꯏ ꯒꯚꯔꯟꯃꯦꯟꯠꯀꯤ ꯄꯨꯛꯅꯤꯡꯁꯨ ꯑꯩꯈꯣꯏ ꯆꯤꯡꯁꯤꯟꯖꯔꯤ꯫ ꯍꯣꯁꯄꯤꯇꯥꯜꯒꯤ ꯑꯣꯊꯣꯔꯤꯇꯤ ꯑꯃ, MS ꯑꯃꯗꯤ ꯑꯩꯈꯣꯏꯒꯤ ꯊꯧꯕꯥꯜꯒꯤ CMO ꯃꯁꯥ ꯑꯩꯈꯣꯏꯒꯤ ꯐꯦꯃꯤꯂꯤꯒꯤ ꯑꯩꯈꯣꯏꯒꯤ ꯏꯃꯨꯡꯗ ꯂꯥꯛꯇꯅ ꯑꯩꯈꯣꯏꯒꯤ ꯑꯋꯥꯕ ꯐꯣꯡꯗꯣꯛꯃꯤꯟꯅꯗꯅ ꯃꯁꯤꯒꯤ ꯑꯩꯈꯣꯏꯒꯤ ꯂꯩꯔꯤꯕ ꯃꯁꯤꯗ ꯅꯨꯃꯤꯠꯇꯨꯗ ꯊꯣꯛꯈ꯭ꯔꯤꯕ ꯑꯩꯈꯣꯏꯒꯤ ꯊꯧꯗꯣꯛ ꯑꯁꯤꯗ ꯑꯩꯈꯣꯏꯒꯤ ꯀꯔꯤꯒꯨꯝꯕ ꯔꯤꯄꯣꯔꯠꯁꯤ ꯂꯥꯛꯄꯒꯤ ꯃꯇꯨꯡ ꯏꯟꯅ ꯃꯈꯣꯏ ꯃꯔꯥꯜ ꯂꯩꯕ ꯇꯥꯔꯒꯗꯤ ꯑꯩꯈꯣꯏ ꯃꯗꯨꯒꯤ ꯑꯆꯨꯝꯕ ꯑꯗꯣ ꯑꯩꯈꯣꯏ ꯃꯈꯣꯏꯅꯁꯨ ꯄꯨꯊꯣꯛꯄꯗ ꯃꯇꯦꯡ ꯄꯥꯡꯒꯅꯤ꯫ ꯑꯗꯨꯒ ꯃꯔꯥꯜ ꯂꯩꯔꯝꯕ ꯇꯥꯔꯒꯁꯨ ꯑꯩꯈꯣꯏ ꯃꯣꯏꯒꯤ ꯃꯊꯛꯇ ꯐꯖꯅ ꯑꯩꯈꯣꯏ ꯑꯦꯛꯁꯟ ꯂꯧꯈꯠꯅꯕ ꯍꯣꯠꯅꯒꯅꯤ ꯍꯥꯏꯕꯒꯤ ꯑꯣꯊꯣꯔꯤꯇꯤꯒꯤ ꯁꯥꯏꯠꯇꯒꯤꯁꯨ ꯑꯩꯈꯣꯏ ꯊꯝꯕꯤꯔꯝꯃꯤ꯫ ꯑꯩꯈꯣꯏꯒꯤ ꯁꯥꯏꯠꯇꯒꯤꯗꯤ ꯃꯗꯨ ꯑꯆꯧꯕ ꯑꯁꯣꯏꯕ, ꯍꯣꯁꯄꯤꯇꯥꯜꯒꯤ ꯗꯣꯛꯇꯔꯁꯤꯡꯒꯤ ꯑꯆꯧꯕ ꯑꯁꯣꯏꯕꯅꯤ ꯍꯥꯏꯕꯁꯦ ꯉꯁꯤꯃꯛꯁꯨ ꯑꯩꯈꯣꯏꯒꯤ JACꯒꯤ ꯆꯤꯌꯥꯔꯃꯦꯟ ꯑꯃ ꯑꯣꯏꯅ ꯑꯩꯅ ꯊꯝꯖꯔꯤ꯫ ꯃꯁꯤꯗꯤ ꯇꯁꯦꯡꯅ ꯑꯩꯈꯣꯏ ꯗꯣꯛꯇꯔꯒꯤ ꯑꯁꯣꯏꯕ ꯄꯣꯠꯅꯤ꯫ ꯃꯁꯤ ꯑꯣꯄꯔꯦꯁꯟ ꯇꯧꯔꯕ ꯅꯨꯄꯤ ꯑꯃꯕꯨ ꯁꯛꯁꯦꯁ ꯑꯣꯏꯇꯥꯔꯒꯗꯤ ꯑꯩꯈꯣꯏ ꯃꯥ ꯍꯤꯡꯐꯝ ꯊꯣꯛꯏꯅ꯫ ꯑꯩꯈꯣꯏꯅ ꯑꯣꯄꯔꯦꯁꯟ, ꯅꯨꯄꯤꯒꯤ ꯑꯉꯥꯡ ꯎꯅꯕꯗ ꯅꯣꯔꯃꯦꯜꯗꯒꯤ ꯑꯩꯈꯣꯏꯅ ꯑꯣꯄꯔꯦꯁꯟ ꯇꯥꯔꯛꯏꯕ ꯃꯔꯝꯁꯦ, ꯇꯁꯦꯡꯅ ꯍꯥꯏꯔꯒꯗꯤ ꯑꯩ ꯁꯣꯏꯔꯔꯣꯏ ꯍꯥꯏꯕꯒꯤ ꯀꯟꯐꯤꯗꯦꯟꯁꯇ ꯅꯨꯄꯤ ꯈꯨꯗꯤꯡꯃꯛꯀꯤ ꯑꯩꯈꯣꯏꯒꯤ ꯊꯃꯣꯏꯗ ꯂꯩꯕ ꯑꯗꯨꯒꯨꯝꯕ ꯊꯥꯖꯕꯅꯤ ꯍꯥꯏꯇꯥꯔꯦ꯫